ꯃꯄꯨ ꯇꯔꯥꯝꯅ ꯑꯣꯛꯆꯔꯤ꯫ ꯑꯩꯈꯣꯏꯁꯦ ꯌꯨꯝꯗꯒꯤꯗꯤ ꯉꯁꯤ ꯚꯤꯗꯤꯑꯣꯁꯦ ꯍꯧꯗ꯭ꯔꯦ꯫ ꯂꯣꯏꯁꯤꯟꯅ ꯂꯣꯏꯅ ꯊꯣꯛꯂꯛꯑꯦ, ꯀꯥꯏꯗꯅꯣꯝ ꯆꯠꯄꯒꯤ꯫ ꯑꯗꯨ ꯑꯩꯈꯣꯏ ꯒꯥꯔꯤꯗ ꯏꯁꯩ ꯄꯥꯟꯒꯦꯅ ꯇꯧꯔꯤꯗꯣ꯫ ꯂꯣꯛ ꯇꯧꯕꯒꯤ, ꯂꯣꯛ ꯑꯔꯨꯝꯒꯤ ꯃꯈꯣꯟꯁꯦ ꯈꯔ ꯐꯥꯖꯤꯟꯕꯒꯤ ꯃꯥꯛꯁꯀ ꯂꯧꯁꯤꯟꯕ ꯇꯧꯔꯤꯁꯤ ꯌꯦꯡꯉꯨ, ꯃꯁꯛꯁꯦ꯫ ꯌꯦꯡꯉꯨꯅꯦ ꯁꯤꯒ꯫ ꯍꯥꯏ ꯃꯌꯥꯝ꯫ ꯃꯈꯣꯟꯁꯦ ꯐꯖꯕꯅꯦ꯫ ꯃꯈꯣꯟꯁꯦ ꯏꯁꯩꯒ ꯁꯛꯑꯗꯤ ꯃꯤ ꯉꯥꯎꯅ ꯇꯥꯏ ꯇꯧꯔꯤꯁꯦ꯫ ꯐꯦꯟ ꯃꯌꯥꯝ ꯊꯣꯛꯂꯛꯄ꯭ꯔꯥ ꯈꯪꯗꯦ꯫ ꯀꯥꯏꯗꯅꯣꯝ ꯆꯠꯂꯤ ꯃꯌꯥꯝ꯫ ꯍꯔꯥꯎꯔꯤꯁꯤꯅ ꯈꯪꯉꯝꯃꯅꯤ꯫ ꯑꯩꯁꯦ ꯍꯔꯥꯎꯕ ꯈꯨꯗꯤꯡꯒꯤ ꯏꯄꯥꯝ ꯆꯠꯄꯒꯤ ꯚꯤꯗꯤꯑꯣꯁꯦ ꯑꯗꯨꯝ ꯍꯔꯥꯎ ꯍꯔꯥꯎꯅ ꯍꯧꯔꯛꯄꯅꯦꯕ꯫ ꯉꯁꯤꯁꯨ ꯆꯠꯂꯤꯅꯤ꯫ ꯑꯗꯣ ꯀꯩꯅꯣ ꯇꯧꯕꯒꯤꯅꯤꯗ ꯑꯗꯨꯝ꯫ ꯉꯁꯤꯁꯦ ꯀꯩꯅꯣ ꯃꯊꯧ ꯑꯃꯒꯤ ꯆꯠꯄꯅꯦꯕ꯫ ꯑꯗꯣ ꯑꯗꯨꯝ ꯌꯦꯡꯍꯜꯂꯛꯀꯦ ꯃꯌꯥꯝ꯫ ꯍꯧꯖꯤꯛ ꯂꯝꯕꯤꯒꯤꯗꯤ ꯑꯗꯨꯝ ꯌꯦꯡꯍꯟ ꯂꯩꯔꯦ꯫ ꯕꯣꯟꯗ꯭ꯔꯥꯄꯨꯔ ꯂꯝꯕꯤ ꯆꯠꯄꯒꯤ, ꯁꯤꯜꯆꯔ ꯇꯥꯎꯟꯒꯤ ꯂꯝꯕꯤꯗꯤ ꯐꯖꯅ ꯁꯦꯝꯃꯕꯅꯤ꯫ ꯑꯗꯣ ꯉꯁꯤꯗꯤ ꯌꯦꯡꯍꯜꯂꯔꯣꯏꯒꯦ꯫ ꯑꯗꯨꯝ ꯌꯧꯔꯒ ꯑꯗꯨꯝ ꯚꯤꯗꯤꯑꯣꯁꯦ ꯑꯗꯨꯝ ꯌꯥꯔꯒꯗꯤ ꯑꯗꯨꯝ ꯃꯇꯦꯛ ꯃꯇꯦꯛ ꯑꯗꯨꯝ ꯁꯤꯌꯔ ꯇꯧꯖꯔꯛꯀꯦ꯫ ꯄꯄꯥꯅ ꯒꯪꯒꯥ ꯕꯣꯔꯣꯏ ꯈꯔ ꯍꯦꯛꯂꯛꯑꯣ ꯈꯔ ꯌꯥꯝꯅ꯫ ꯒꯪꯒꯥ ꯕꯣꯔꯣꯏꯗꯣ ꯍꯩꯖꯤꯡ ꯐꯥꯗꯤ ꯐꯥꯔꯦꯅ ꯍꯥꯏꯕꯅꯤ꯫ ꯑꯗꯨꯗꯤ ꯌꯨꯝ ꯌꯧꯔꯒ ꯈꯪꯒꯅꯤ꯫ ꯒꯪꯒꯥ ꯕꯣꯔꯣꯏꯗꯣ ꯌꯥꯝ ꯍꯥꯎꯋꯦꯕ, ꯑꯩꯈꯣꯏꯗꯣ ꯌꯥꯝ ꯈꯨꯊꯨꯝ ꯑꯃ꯫ ꯌꯧꯔꯒ ꯌꯦꯡꯍꯜꯂꯛꯑꯒꯦ꯫ ꯁꯣꯝꯗ ꯆꯨꯝ ꯆꯠꯈ꯭ꯔꯒꯅ ꯙꯣꯂꯥꯏ ꯍꯥꯏꯒꯠꯈ꯭ꯔꯦ, ꯙꯣꯂꯥꯏ ꯆꯠꯇꯅ ꯑꯣꯏꯔꯣꯝꯗ ꯍꯥꯏꯈꯤꯕꯗꯣ ꯅꯠꯇ꯭ꯔꯣ? ꯗꯣꯂꯥꯏꯔꯣꯝꯗ ꯂꯥꯛꯏꯅꯤ꯫ ꯀꯨꯏꯔꯦ ꯆꯠꯇꯕ, ꯑꯗꯣ ꯂꯝꯕꯤ ꯌꯦꯡꯊꯣꯛꯁꯤ ꯃꯌꯥꯝ꯫ ꯗꯣꯂꯥꯏꯔꯣꯝ ꯀꯃꯥꯏꯅ ꯇꯧꯋꯦꯅ꯫ ꯍꯣꯏ, ꯍꯣꯏ, ꯆꯠꯁꯤ, ꯆꯠꯁꯤ꯫ ꯍꯣꯏ, ꯍꯣꯏ, ꯆꯠꯁꯤ꯫ ꯑꯗꯣ ꯁꯤꯒ ꯂꯩ꯫ ꯑꯗꯣ ꯀꯅꯥꯅꯣ ꯑꯃꯁꯨ ꯌꯥꯎꯔꯛꯏꯁꯦ ꯌꯦꯡꯉꯨ꯫ ꯀꯅꯥꯅꯣ ꯁꯦ ꯌꯥꯎꯔꯛꯏꯁꯦ ꯌꯦꯡꯉꯨ꯫ ꯑയ്ꯌꯥ! ꯅꯨꯅꯨ꯫ ꯅꯨꯅꯨꯒ ꯆꯤꯆꯦꯒ꯫ ꯌꯨꯝꯁꯤ ꯌꯦꯡꯉꯨꯅꯦ꯫ ꯃꯊꯟꯇ ꯂꯩꯗꯣꯏꯔꯥ ꯁꯤꯕꯨ? ꯃꯤꯁꯤꯕꯨ ꯀꯃꯥꯏꯅ ꯂꯩꯗꯣꯏꯅꯣ, ꯉꯝꯗꯣꯏꯅꯣ ꯁꯤꯕꯨ? ꯍꯥꯏ꯫ ꯇꯦꯔꯦꯁ ꯑꯃ ꯌꯥꯎꯔꯤꯗꯣ꯫ ꯁꯣꯝꯗ ꯂꯝꯕꯤ ꯃꯌꯥꯝ ꯁꯦꯝꯗꯣꯛꯏꯁꯦ꯫ ꯍꯥ? ꯃꯅꯨꯡ ꯀꯥꯡꯕꯨ ꯑꯃ ꯌꯥꯎꯔꯤꯁꯦ ꯎꯔꯕꯣ ꯁꯦ? ꯀꯩꯅꯣ ꯃꯅꯨꯡ ꯀꯥꯡꯕꯨ ꯑꯃ, ꯃꯅꯨꯡ ꯀꯥꯡꯕꯨ ꯑꯃ ꯌꯥꯎꯔꯛꯏ ꯍꯥꯏꯁꯦ꯫ ꯁꯤ ꯗꯦꯟꯖꯔꯅꯤꯁꯦ꯫ ꯖꯦꯜꯗꯩ ꯐꯔꯥꯔ꯫ ꯖꯦꯜꯗꯩ ꯐꯔꯥꯔ꯫ ꯂꯣꯛꯇ ꯃꯥꯁꯨ ꯒꯣꯒꯣ ꯂꯥꯎꯔꯦ, ꯑꯗꯨꯗꯨꯅ ꯃꯅꯥꯇꯣꯟꯒ ꯂꯣꯏ ꯐꯨꯟꯖꯜꯂꯒ ꯂꯥꯛꯏ꯫ ꯏꯆꯦ ꯑꯣꯂꯥꯡꯕ꯭ꯔꯣ? ꯑꯍ, ꯑꯣꯂꯥꯡꯗꯦ꯫ ꯆꯤꯟꯁꯦ ꯑꯩ ꯄꯣꯛꯊꯣꯛꯏꯕ ꯑꯩꯁꯨꯅꯦ꯫ ꯅꯨꯡꯁꯥ ꯁꯥꯒꯠꯂꯦꯗ, ꯑꯗꯨꯗꯨꯅ ꯀꯟꯅ ꯊꯨꯡꯉꯦꯕ꯫ ꯑꯣꯂꯥꯡꯒꯜꯂꯦ ꯑꯩꯗꯤ꯫ ꯑꯃꯨꯛ ꯆꯤꯟꯁꯦ ꯑꯃꯨꯛ ꯀꯟꯅ ꯄꯣꯛꯊꯣꯔꯛꯏꯕ꯫ ꯍꯤꯗꯥꯛ ꯆꯥꯎ, ꯍꯤꯗꯥꯛ ꯆꯥꯎ, ꯆꯤꯆꯦ꯫ ꯑꯌꯥ, ꯗꯣꯂꯥꯏ ꯂꯝꯕꯤꯁꯦ ꯌꯦꯡꯉꯨꯅꯦ, ꯀꯗꯥꯏ ꯀꯗꯥꯏꯗ ꯆꯠꯄꯒꯤ ꯂꯝꯕꯤꯅꯣ ꯁꯤꯕꯣ? ꯃꯤꯖꯣꯔꯥꯝ ꯂꯝꯕꯤ꯫ ꯁꯤ ꯁꯣꯝꯗ ꯍꯥꯏꯁꯤꯅ ꯑꯗꯨꯅꯤ, ꯑꯁꯣꯝ ꯂꯝꯕꯤ ꯃꯁꯥ ꯑꯝꯇ ꯑꯣꯏꯗꯣꯏꯔꯣ? ꯑꯣ, ꯃꯤꯖꯣꯔꯥꯝ ꯂꯣꯝꯗ ꯁꯣꯔꯣꯛꯁꯦ ꯑꯅꯤ ꯊꯣꯛꯅ ꯁꯣꯝꯗ ꯆꯠꯈ꯭ꯔꯦꯅꯦ꯫ ꯁꯣꯝꯗꯁꯨ ꯑꯅꯤ ꯊꯣꯛꯑꯦ, ꯁꯣꯝꯗꯁꯨ ꯑꯅꯤ ꯊꯣꯛꯑꯦ꯫ ꯌꯥꯝ ꯐꯖꯩꯅꯦ, ꯑꯗꯨ ꯁꯣꯝꯗꯁꯨ ꯂꯩꯅꯦ ꯂꯥꯏꯟ ꯑꯣꯏꯅ꯫ ꯂꯣꯏꯁꯤꯜꯂꯛꯄꯒꯤꯅꯤꯅꯦ꯫ ꯀꯔꯤ ꯇꯧꯗꯣꯏꯅꯣ ꯁꯦ? ꯁꯤ ꯁꯨꯝꯖꯤꯠ ꯑꯁꯦꯡꯕ ꯁꯤꯠꯄ ꯌꯥꯕ꯭ꯔꯣ? ꯁꯨꯝꯖꯤꯠ ꯅꯠꯇꯦꯗ ꯁꯤꯁꯦ꯫ ꯁꯤꯁꯦ ꯐꯖꯩꯌꯦꯕ ꯌꯥꯝ꯫ ꯁꯤꯅꯥꯔꯤꯒꯤꯅꯤ ꯁꯦ, ꯑꯗꯣ ꯃꯔꯛꯇ ꯃꯥꯒꯤ ꯎ ꯃꯆꯥ ꯃꯆꯥꯁꯤꯅꯅꯦ ꯀꯩꯅꯣ ꯇꯧꯍꯟꯗꯔꯦ꯫ ꯆꯤꯡꯗꯩꯅꯦ ꯎꯍꯟꯗꯔꯦ꯫ ꯇꯧꯕꯒꯤ ꯇꯥꯏꯞꯇ꯫ ꯌꯨꯝ ꯌꯧꯔꯔꯣꯏ꯫ ꯏꯆꯦꯅ ꯐꯣꯇꯣ ꯀꯥꯞꯄꯤꯎꯔꯥ? ꯃꯐꯝ ꯌꯥꯝ ꯐꯖꯔꯤꯅꯦ꯫ ꯆꯩꯅꯦ꯫ ꯂꯝꯍꯨꯏꯗꯣ ꯅꯨꯡꯗꯥꯡꯗ ꯊꯣꯛꯇꯣꯏꯅꯦ, ꯁꯟꯗꯥ꯫ ꯌꯥꯝ ꯐꯖꯩꯌꯦ ꯑꯗꯨ ꯃꯌꯥꯝ꯫ ꯄꯣꯁ ꯋꯦꯗꯤꯡꯒ ꯇꯧꯅꯤꯡꯕ ꯂꯩꯕꯁꯤꯡ ꯁꯤꯈꯩꯁꯤꯒ ꯇꯧ ꯌꯥꯅꯤ꯫ ꯃꯌꯥꯝ ꯑꯁꯤꯁꯦ ꯚꯨꯕꯣꯟꯗꯣꯔ, ꯚꯨꯕꯣꯟꯗꯣꯔ ꯍꯥꯏꯒꯗ꯭ꯔꯥ? ꯚꯨꯕꯣꯟꯗꯣꯔ ꯂꯝꯕꯤꯅꯤ, ꯙꯔꯃꯤ꯫ ꯚꯨꯕꯣꯟꯗꯣꯔ ꯂꯝꯕꯤꯅꯤ, ꯙꯔꯃꯤꯒꯤ ꯆꯥ ꯕꯒꯥꯟꯗꯣ, ꯑꯗꯨꯒꯤ ꯑꯗꯨꯝ ꯆꯥ ꯕꯒꯥꯟ ꯍꯥꯏꯇꯥꯔꯦꯅꯦ, ꯙꯔꯃꯤꯒꯤ꯫ ꯅꯪ ꯑꯁꯤ ꯂꯝꯕꯤꯁꯦ ꯈꯪꯗꯦ? ꯁꯤ ꯂꯝꯕꯤꯁꯦ ꯑꯃꯨꯛ ꯂꯥꯛꯇ꯭ꯔꯤ, ꯑꯍꯥꯟꯕ ꯂꯥꯛꯏꯅꯤꯅꯦ꯫ ꯃꯌꯥꯝ ꯑꯩꯈꯣꯏ ꯁꯤ ꯙꯣꯂꯥꯏꯔꯣꯝꯗꯒꯤ ꯀꯣꯏꯔꯒ ꯂꯥꯛꯏꯅꯦꯕ, ꯂꯝꯕꯤꯁꯨ ꯌꯦꯡꯉꯛꯑꯦ, ꯑꯗꯨꯒ ꯑꯩꯁꯨ ꯑꯍꯥꯟꯕ ꯌꯦꯡꯕꯅꯤꯅ ꯑꯗꯨꯝ ꯂꯝꯕꯤꯁꯦ ꯐꯖꯩꯌꯦꯅꯅꯦ, ꯆꯥ ꯕꯒꯥꯟꯁꯨ ꯂꯩꯔꯝꯃꯦꯅ ꯚꯤꯗꯤꯑꯣ ꯂꯧꯁꯤꯜꯂꯤꯅꯤ ꯃꯇꯦꯛꯈꯛ꯫ ꯁꯤꯅ ꯑꯍꯥꯟꯕꯅꯤ꯫ ꯆꯥ ꯚꯤꯗꯤꯑꯣ ꯂꯧꯔꯤꯁꯦ ꯇꯥꯎꯒ ꯍꯥꯏꯈ꯭ꯔꯦꯗꯣ꯫ ꯁꯦ, ꯃꯨꯅꯣ ꯃꯨꯅꯣ꯫ ꯅꯣꯅꯣ ꯃꯨꯅꯣ꯫ ꯄꯣꯁ ꯇꯧꯔꯣꯅꯦ ꯅꯣꯅꯣ꯫ ꯑꯦꯁ, ꯍꯩꯔꯤꯁꯦ ꯌꯦꯡꯉꯨꯅꯦ꯫ ꯐꯤꯜ ꯌꯧꯔꯦ ꯑꯗꯨꯝ꯫ ꯑꯩ ꯑꯁꯤꯒꯤ ꯐꯤꯜꯁꯦ ꯆꯥꯎꯕꯅꯤ ꯐꯖꯅ꯫ ꯑꯁꯤ ꯐꯤꯜꯁꯦ ꯑꯩ ꯆꯦꯜꯂꯝꯃꯤꯅꯤ ꯃꯣꯔꯅꯤꯡ ꯋꯥꯀꯤꯡꯁꯤꯒ ꯔꯥꯎꯟ ꯃꯔꯤꯁꯦ ꯇꯥꯏꯃꯔꯒ ꯊꯝꯃꯒ ꯆꯦꯜꯂꯤꯅꯤꯁꯦ꯫ ꯑꯗꯨꯒ ꯃꯈꯜ ꯇꯥꯏꯃꯔꯒ ꯂꯥꯜꯂꯦ ꯍꯥꯏꯅ꯫ ꯂꯝꯕꯤꯁꯦ ꯁꯣꯝ ꯅꯥꯀꯟꯗꯒꯤ ꯂꯥꯛꯇ꯭ꯔꯤꯑꯕ꯫ ꯁ꯭ꯋꯥꯏꯐꯥꯎꯗꯤ ꯑꯩ ꯃꯣꯔꯅꯤꯡ ꯋꯥꯀꯤꯡ ꯆꯦꯜꯂꯝꯃꯦ꯫ ꯌꯨꯝꯗꯅꯦ ꯑꯩꯒ ꯁꯪꯒꯤꯇꯥ ꯍꯥꯏꯅ ꯏꯃꯥꯟꯅꯕꯤ, ꯑꯗꯣ ꯑꯩꯈꯣꯏ ꯑꯉꯥꯡ ꯏꯅꯥꯎꯅꯨꯄꯤꯁꯤꯡ ꯈꯔꯒꯅꯦ, ꯑꯩꯈꯣꯏ ꯃꯣꯔꯅꯤꯡ ꯋꯥꯀꯤꯡ ꯑꯁꯦ ꯄꯨꯡ 3:30, ꯄꯨꯡ 4ꯒꯁꯦ ꯆꯦꯜꯂꯝꯃꯤꯅꯤ ꯂꯩꯆꯤꯟ ꯃꯔꯛꯇꯒ꯫ ꯑꯥꯔꯃꯤ ꯄꯨꯂꯤꯁ ꯂꯦꯞꯅꯤꯡꯉꯤ ꯍꯥꯏꯅ꯫ ꯀꯩꯅꯣꯝ ꯍꯥꯏꯈꯔꯦ꯫ ꯀꯩ ꯍꯥꯏꯕ? ꯃꯥꯅ IPS ꯑꯣꯏꯔꯒ ꯀꯂꯦꯛꯇꯔ ꯃꯌꯥꯝꯒ ꯆꯦꯟꯒꯅꯤ ꯍꯥꯏꯔꯤꯕ꯫ ꯑꯗꯣ ꯃꯥꯅ ꯂꯥꯏꯔꯤꯛꯁꯨ ꯇꯧꯗꯦ꯫ ꯂꯥꯏꯔꯤꯛꯁꯨ ꯇꯧꯗꯦ, ꯉꯥꯡꯉꯤꯅꯦ ꯚꯤꯗꯤꯑꯣꯗ꯫ IPS ꯑꯣꯏꯔꯒ ꯀꯥꯏꯅ꯫ ꯑꯁ꯭ꯋꯥꯏꯁꯤꯒ ꯂꯥꯛꯀꯥꯟꯗ ꯀꯨꯏꯔꯦꯍꯦ, ꯂꯩꯁꯥꯔꯤꯉꯩꯗ ꯆꯦꯜꯂꯝꯒꯅꯤ꯫ ꯍꯣꯏꯔꯣꯝꯗ꯫ ꯕꯦꯛꯇꯒꯤ ꯑꯣꯏꯅ ꯌꯦꯡꯍꯜꯂꯒꯦ꯫ ꯙꯔꯃꯤ ꯌꯧꯔꯦ ꯍꯧꯖꯤꯛ꯫ ꯑꯝꯔꯒꯥꯠ ꯍꯥꯏꯐꯝꯗꯣ꯫ ꯍꯧꯖꯤꯛ ꯈꯪꯉꯕ ꯍꯧꯖꯤꯛ ꯃꯥꯏ ꯕꯦꯝꯕꯤ? ꯃꯃꯥ ꯐꯣꯟ ꯇꯧꯔꯦ꯫ ꯍꯜꯂꯣ ꯃꯃꯥ, ꯙꯔꯃꯤ ꯌꯧꯔꯦ ꯃꯃꯥ꯫ ꯃꯨꯅꯨ ꯃꯨꯅꯨꯒ ꯗꯣꯆꯥꯒ ꯃꯃꯥꯡꯗ ꯂꯥꯛꯏꯁꯦ, ꯑꯩꯈꯣꯏ ꯃꯨꯅꯨ ꯃꯨꯅꯨꯁꯦ, ꯃꯁꯝꯁꯦ꯫ ꯗꯣꯆꯥ ꯃꯥꯏꯕꯣꯝꯕꯤꯁꯦ꯫ ꯑꯩꯈꯣꯏ ꯃꯨꯅꯨꯒ ꯗꯣꯆꯥꯒ꯫ ꯗꯣꯆꯥ ꯅꯨꯡꯁꯤꯕ꯭ꯔꯣ? ꯅꯨꯡꯁꯤ꯫ ꯍꯥꯏꯗꯤ ꯀꯩ? ꯐꯖꯅ ꯍꯥꯏꯗꯤ ꯀꯩ? ꯑꯅꯤꯃꯛ ꯅꯨꯡꯁꯤ꯫ ꯑꯅꯤꯃꯛ꯫ ꯅꯪ ꯗꯣꯆꯥ ꯅꯨꯡꯁꯤꯕ꯭ꯔꯥ ꯍꯥꯏꯔꯒ ꯑꯅꯤꯃꯛ ꯅꯨꯡꯁꯤ꯫ ꯑꯅꯤꯁꯤꯅ ꯑꯃ ꯀꯅꯥ? ꯗꯣꯆꯥ, ꯅꯣꯅꯣ, ꯗꯣꯆꯥꯁꯦ ꯅꯤꯡꯉꯥꯏ ꯃꯈꯨꯠ ꯊꯣꯜꯂꯤꯅꯦ, ꯃꯈꯨꯠ ꯊꯣꯜꯂꯤꯅꯦ ꯀꯥꯆꯧꯗ꯫ ꯑꯩꯅ ꯀꯥꯆꯧ ꯅꯨꯡꯁꯤꯕ꯭ꯔꯥ ꯍꯪꯁꯨ ꯍꯪꯗꯦ꯫ ꯀꯃꯥꯏꯅ ꯇꯧꯔꯤꯅꯣ ꯁꯦ? ꯑꯩꯅ ꯀꯥꯆꯧ ꯅꯨꯡꯁꯤꯕ꯭ꯔꯥ ꯍꯪꯁꯨ ꯍꯪꯗꯦ, ꯅꯪ ꯗꯣꯆꯥ ꯅꯨꯡꯁꯤꯕ꯭ꯔꯥ ꯍꯥꯏꯔꯒ ꯑꯅꯤꯃꯛ ꯅꯨꯡꯁꯤ ꯍꯥꯏ꯫ ꯀꯅꯥꯅꯣ ꯑꯃ ꯍꯥꯏꯕꯨ ꯃꯈꯨꯠ ꯊꯤꯜꯂꯤ ꯀꯥꯆꯧꯗ꯫ ꯁꯨꯃꯥꯏꯅ ꯇꯧꯀꯣ, ꯈꯨꯠ ꯁꯨꯃꯥꯏꯅ꯫ ꯀꯣ? ꯅꯣꯏ ꯗꯣꯆꯥꯁꯦ ꯅꯤꯡꯉꯥꯏ ꯐꯠꯇꯕ ꯅꯠꯇ꯭ꯔꯀꯣ? ꯆꯤꯛꯄꯤꯔꯝꯒꯦ, ꯗꯣꯆꯥ ꯆꯤꯛꯄꯤꯔꯝꯒꯦ, ꯅꯥꯗꯅꯕ꯫ ꯆꯤꯛꯄꯤꯈꯔꯦ꯫ ꯅꯥꯗꯅꯕ꯫ ꯀꯩꯅꯣꯍꯦ? ꯁꯦꯝꯃꯤꯅꯦ꯫ ꯃꯨꯅꯨ ꯍꯧꯖꯤꯛ ꯀ꯭ꯂꯥꯁ ꯀꯌꯥꯅꯣ? ꯃꯅꯝ ꯌꯦꯡꯗꯦ꯫ ꯌꯥꯝꯅ? ꯍꯧꯖꯤꯛ ꯀꯔꯝꯕ ꯁ꯭ꯇꯦꯟꯗꯔꯗꯅꯣ? ꯅꯨꯡꯁꯤ꯫ ꯃꯅꯝꯗꯤ ꯊꯣꯛꯂꯛꯇꯦ, ꯃꯅꯝ ꯅꯨꯡꯁꯤꯕ ꯅꯨꯡꯁꯤ, ꯅꯨꯡꯁꯤ꯫ ꯌꯥꯝꯅ? ꯅꯣꯅꯣ ꯍꯥꯏꯔꯛꯑꯣꯁꯦ, ꯀ꯭ꯂꯥꯁ ꯀꯌꯥꯅꯣ ꯍꯧꯖꯤꯛ? ꯀꯔꯝꯕ ꯁ꯭ꯇꯦꯟꯗꯔꯗ ꯇꯝꯃꯤꯅꯣ? KG 1꯫ KG 1꯫ ꯃꯥ ꯍꯧꯖꯤꯛ KG 1 final ꯊꯥꯗꯣꯏꯅꯤ꯫ ꯑꯩꯈꯣꯏ ꯃꯨꯅꯣ ꯃꯨꯅꯣꯁꯦ꯫ ꯑꯩꯈꯣꯏ ꯈꯦꯋꯥ ꯌꯧꯔꯦ, ꯈꯦꯋꯥ꯫ ꯆꯤꯆꯦ ꯀꯨꯝꯊꯈꯤꯕ ꯍꯤꯗꯥꯛ ꯈꯔ ꯂꯧꯒꯦ ꯍꯥꯏꯅ ꯃꯥꯁꯨ ꯃꯆꯤꯟ ꯄꯣꯛꯊꯣꯛꯄ꯫ ꯌꯨꯝ ꯌꯧꯗꯣꯔꯦ, ꯌꯨꯝ ꯌꯧꯗꯣꯔꯦ ꯃꯌꯥꯝ꯫ ꯍꯥꯏꯗꯕꯤꯗ꯫ ꯑꯩꯈꯣꯏ ꯊꯣꯡꯒꯥꯟ, ꯑꯩꯈꯣꯏ ꯊꯣꯡꯒꯥꯟ ꯆꯪꯉꯦ, ꯆꯪꯉꯦ꯫ ꯒꯦꯠꯄꯨ ꯍꯥꯡꯕ꯭ꯔꯣꯅꯦ? ꯒꯦꯠ ꯍꯥꯡꯗꯦ꯫ ꯒꯦꯠ ꯍꯥꯡꯗꯦꯅꯦ꯫ ꯀꯅꯥꯝꯕꯨ ꯂꯩꯇꯦꯅꯦ꯫ ꯑꯩꯈꯣꯏ ꯑꯅꯤ ꯂꯩꯔꯤꯁꯦ ꯌꯦꯡꯉꯨ, ꯑꯅꯤ꯫ ꯑꯩꯈꯣꯏ ꯑꯅꯤ ꯀꯨꯟꯅ ꯂꯩꯔꯦ꯫ ꯂꯥꯛꯑꯣꯅꯦ, ꯒꯥꯔꯤ ꯂꯥꯛꯏ, ꯀꯀꯥꯒꯤ ꯂꯥꯛꯑꯣꯅꯦ꯫ ꯀꯥꯏ ꯒꯥꯔꯤ ꯂꯥꯛꯏ? ꯆꯪꯉꯨ ꯂꯥꯛꯑꯣ, ꯆꯪꯉꯨ ꯂꯥꯛꯑꯣ, ꯂꯥꯛꯑꯣ꯫ ꯀꯅꯥꯝ ꯂꯩꯇꯦ ꯇꯧꯔꯤꯁꯦ ꯌꯦꯡꯉꯨ꯫ ꯃꯄꯥ ꯍꯣꯏ ꯈꯪꯗꯦ, ꯑꯩꯈꯣꯏ ꯂꯥꯛꯑꯦꯅ ꯈꯪꯗꯦ꯫ ꯃꯤ ꯂꯩꯕ꯭ꯔꯣ? ꯀꯥꯀꯤ꯫ ꯀꯥꯀꯤꯁꯨ ꯂꯩꯔꯝꯃꯤꯅꯦ꯫ ꯄꯄꯥ! ꯀꯩꯗꯧꯔꯤꯕ? ꯃꯆꯥꯅꯨꯄꯤ ꯂꯥꯛꯑ ꯊꯣꯛꯂꯛꯇꯦꯅꯦ꯫ ꯃꯆꯥꯅꯨꯄꯤ ꯂꯥꯛꯑꯒ ꯃꯆꯥꯅꯨꯄꯤ ꯂꯥꯛꯑꯔꯣꯏꯗ ꯃꯥꯅꯦꯅꯦ꯫ ꯂꯥꯛꯑꯣ, ꯂꯥꯛꯑꯣ, ꯂꯥꯛꯑꯣ꯫ ꯅꯥꯎꯕꯤ, ꯚꯤꯗꯤꯑꯣ ꯅꯝꯃꯤ, ꯃꯥꯅꯤ ꯊꯣꯛꯂꯔꯣꯏ ꯍꯥꯏꯔ? ꯀꯩꯅꯣ? ꯂꯥ, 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 ꯂꯥ꯫ ꯌꯥꯔꯦ, ꯌꯦꯡꯖꯔꯝ꯫ ꯂꯥꯏꯗꯤ ꯀꯠꯂꯨꯔꯅꯨꯁꯦ, ꯑꯩꯅ ꯑꯪꯒꯨꯔꯁꯦ ꯊꯨꯝꯃꯟꯒꯤꯅ ꯄꯨꯔꯛꯏꯅꯤ꯫ ꯀꯩꯅꯣ, ꯗꯨ ꯀꯥꯀꯤꯔꯣ? ꯀꯥꯀꯤ ꯂꯥꯛꯄꯒ ꯎꯔꯦ꯫ ꯌꯥꯒꯗ꯭ꯔꯣ? ꯃꯅꯤꯡ ꯍꯟꯒꯦ ꯍꯥꯏꯅ ꯇꯧꯔꯤꯔꯣ? ꯆꯪꯉꯦ, ꯆꯪꯉꯦ꯫ ꯑꯩꯈꯣꯏꯒꯤ ꯍꯦꯔꯣ ꯂꯩꯔꯝꯗꯦ꯫ ꯍꯦꯔꯣ ꯂꯩꯔꯝꯗꯦ ꯁꯦ꯫ ꯌꯥꯒꯦ, ꯌꯦꯡꯉꯨꯅꯦꯕ, ꯑꯩꯉꯣꯟꯗ ꯃꯄꯥꯟ ꯊꯣꯛꯅꯤꯡꯉꯤ, ꯊꯥꯗꯣꯛꯑꯣ, ꯊꯥꯗꯣꯛꯑꯣ ꯍꯥꯏꯅ ꯐꯥꯅꯔꯤꯕ ꯆꯤꯆꯦꯒ꯫ ꯃꯥꯅ ꯃꯄꯥꯟ ꯊꯣꯛꯅꯤꯡꯉꯦ, ꯊꯥꯗꯣꯛꯑꯣ ꯍꯥꯏꯔꯒ ꯃꯥ ꯆꯦꯟꯈ꯭ꯔꯤꯕ꯫ ꯍꯪꯒꯥꯝ ꯄꯦꯔꯦ ꯑꯋꯥꯡꯕ ꯑꯃ ꯂꯩꯔꯝꯃꯤꯅꯦ꯫ ꯌꯦꯡꯉꯨꯅꯦ, ꯃꯥ ꯍꯥꯟꯅ ꯕꯣꯔꯣꯏ ꯃꯈꯣꯡ ꯆꯦꯟꯁꯤꯟꯈ꯭ꯔꯤꯁꯦ ꯌꯦꯡꯉꯨꯅꯦ꯫ ꯕꯣꯔꯣꯏ ꯍꯌꯦꯡ ꯐꯥꯕꯒ ꯂꯩꯇꯦꯗ꯫ ꯏꯆꯤꯟ ꯏꯅꯥꯎꯅ ꯍꯩ ꯄꯥꯝꯕꯁꯦꯕ꯫ ꯌꯨꯝ ꯂꯥꯛꯑꯒ ꯕꯣꯔꯣꯏ ꯃꯈꯣꯡ ꯍꯥꯟꯅ ꯆꯦꯟꯁꯤꯜꯂꯛꯏꯁꯦ ꯎꯔꯕ? ꯑꯩꯅ ꯃꯥꯁꯦ ꯆꯠꯈꯤꯗꯣꯔꯦ ꯐꯥꯖꯤꯜꯂꯤꯕ, ꯁꯦꯟꯗꯜ ꯊꯤꯔꯤꯕ ꯑꯩꯅ꯫ ꯁꯦꯟꯗꯜ ꯑꯃꯈꯛꯇꯪ ꯊꯤꯕ, ꯑꯗꯨꯒ ꯃꯥꯅ ꯆꯦꯟꯈ꯭ꯔꯤꯃꯤꯁꯦ ꯄꯨꯈ꯭ꯔꯤ ꯃꯄꯥꯟꯐꯥꯎ꯫ ꯕꯣꯔꯣꯏꯁꯤꯗꯤ ꯂꯣꯏꯅ ꯁꯪꯉꯤꯌꯦ, ꯆꯥꯎꯔꯛꯇ꯭ꯔꯤ꯫ ꯑꯍꯥꯟꯕꯗ ꯀꯔꯤ ꯍꯥꯏꯒꯦꯅꯦ? ꯆꯥꯎꯔꯦꯕ, ꯍꯦꯛꯑꯝꯃꯅꯤ ꯃꯃꯥꯅ꯫ ꯀꯩꯅꯣꯗꯣ, ꯑꯍꯥꯟꯕꯒꯤ ꯄꯥꯜꯂꯛꯄꯗꯣ ꯑꯗꯨꯗꯨꯅ ꯍꯦꯟꯅ ꯆꯥꯎꯋꯤꯀꯣ꯫ ꯈꯥꯃꯦꯟ ꯑꯁꯤꯟꯕꯤꯃꯨꯛ ꯆꯥꯎꯕꯅꯤ, ꯁꯨꯝ ꯁꯨꯝ ꯆꯥꯎꯕ꯫ ꯑꯣ, ꯍꯩꯖꯤꯡ ꯐꯥꯗꯦꯗ ꯃꯌꯥꯝ꯫ ꯑꯣ, ꯆꯥꯕꯤꯌꯨ, ꯆꯥꯕꯤꯌꯨ, ꯅꯪꯗꯣ ꯏꯁꯪ ꯁꯪꯉꯤ꯫ ꯑꯩ ꯃꯁꯛ ꯐꯖꯕ ꯈꯜꯂꯒ ꯍꯦꯛꯀꯦ ꯌꯦꯡꯉꯨ꯫ ꯁꯤ ꯍꯦꯛꯀꯦ꯫ ꯁꯦ꯫ ꯆꯩ ꯂꯩꯕ꯭ꯔꯥ ꯅꯥꯎ? ꯆꯩ꯫ ꯁꯤ ꯆꯥꯅꯤ, ꯁꯤ ꯍꯥꯎꯗꯣꯏꯅꯤ꯫ ꯆꯩ ꯂꯩꯕ꯭ꯔꯥ ꯌꯦꯡꯉꯨ, ꯆꯩ꯫ ꯍꯪꯒꯥꯝ ꯕꯣꯔꯣꯏ꯫ ꯁꯤ ꯑꯣꯏꯅ ꯆꯥꯅꯤ꯫ ꯈꯨꯊꯨꯝ ꯑꯃꯅꯤ꯫ ꯁ꯭ꯋꯥꯏ ꯁ꯭ꯋꯥꯏ ꯂꯥꯎꯏ꯫ ꯈꯨꯊꯨꯝ ꯑꯃ꯫ ꯌꯨꯝꯗ ꯂꯥꯛꯄꯒ ꯒꯪꯒꯥ ꯕꯣꯔꯣꯏ ꯍꯥꯟꯅ ꯆꯥꯔꯦ꯫ ꯅꯥꯎꯅ ꯐꯖꯅ ꯊꯝꯃꯤ ꯍꯥꯏ꯫ ꯇꯧꯏ ꯌꯦꯡꯉꯨꯗꯨ ꯑꯃ꯫ ꯆꯩꯒ ꯇꯧꯔꯗꯅ ꯃꯥꯅ ꯇꯧꯔꯤ ꯌꯦꯡꯉꯨ ꯑꯦꯛꯇꯤꯡꯁꯦ꯫ ꯍꯥꯏ, ꯍꯥꯏ꯫ ꯍꯥꯏ, ꯍꯥꯏ꯫ ꯕꯣꯔꯣꯏ ꯍꯦꯛꯄ ꯇꯣꯛꯄ ꯌꯥꯗꯦ꯫ ꯇꯤꯟ ꯆꯥꯔꯦ꯫ ꯄꯥꯏꯌꯨꯅꯦ, ꯑꯝꯇ ꯍꯦꯛꯂꯛꯀꯦ ꯆꯩꯕꯣ꯫ ꯁꯪꯉꯤꯅꯦ꯫ ꯄꯥꯝꯕꯤꯗ ꯄꯥꯟꯗꯤ ꯄꯥꯜꯂꯦꯕꯀꯣ ꯃꯌꯥꯝ꯫ ꯍꯧꯖꯤꯛꯁꯨ ꯄꯥꯜꯂꯤꯗꯨꯒꯅꯦ, ꯑꯁꯪꯕꯅ ꯅꯝꯃꯤꯗ꯫ ꯑꯁꯪꯕꯅ ꯅꯝꯃꯤ꯫ ꯑꯗꯨꯅ ꯑꯩꯉꯣꯟꯗ꯫ ꯀꯅꯥꯅꯣ? ꯑꯣ, ꯕꯕꯥ, ꯄꯥꯈꯪ ꯃꯆꯥ ꯑꯗꯨꯃꯥꯏꯅ ꯂꯥꯛꯏꯅꯦ ꯑꯗꯨ꯫ ꯍꯦꯔꯣꯅꯤ, ꯍꯦꯔꯣ꯫ ꯍꯥꯏꯔꯣ꯫ ꯏꯁ, ꯃꯃꯥ ꯁꯪꯒꯣꯝ ꯈꯤꯔꯒ ꯍꯧꯔꯝꯃꯤꯅꯦ꯫ ꯀꯔꯤ ꯁꯪꯒꯣꯝ ꯈꯤꯔꯅꯣ ꯁꯦ? ꯆꯥꯍꯧꯔꯣ ꯀꯩꯅꯣ? ꯃꯅꯤꯄꯨꯔꯒꯤ ꯆꯥꯍꯨꯗꯣ꯫ ꯏꯃꯥꯏ ꯄꯦꯝꯃ꯫ ꯃꯅꯤꯄꯨꯔꯒꯤ ꯀꯩꯅꯣ, ꯆꯦꯡ꯫ ꯑꯣ꯫ ꯍꯜꯂꯣ, ꯕꯕꯥ, ꯆꯠꯂꯣ꯫ ꯂꯣꯏꯔꯦ, ꯂꯣꯏꯔꯦ, ꯃꯃꯥ ꯁꯪꯒꯣꯝ ꯈꯤꯔꯒ ꯇꯧ ꯂꯩꯔꯝꯃꯤꯅꯦ꯫ ꯏꯟꯖꯥꯡꯅ ꯃꯅꯝ ꯅꯨꯡꯁꯤꯔꯤꯕ꯫ ꯃꯥꯁꯦ ꯂꯣꯛ ꯊꯨꯡꯉꯦꯕ꯫ ꯃꯃꯥꯅ ꯍꯧꯔꯝꯃꯤꯅꯦ꯫ ꯁꯥꯔꯤꯕ ꯈꯪꯗꯦ꯫ ꯁꯥꯔꯤꯕ ꯈꯪꯗꯦꯅꯦ꯫ ꯁꯥꯕ꯭ꯔꯥ ꯌꯦꯡꯉꯨꯁꯦ꯫ ꯇꯥꯃꯣ ꯁꯪꯒꯠꯇꯣ꯫ ꯁꯥꯕ꯭ꯔꯥ ꯌꯦꯡꯉꯨ ꯍꯥꯟꯅ꯫ ꯁꯥꯕ꯭ꯔꯥ? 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 ꯃꯥꯗꯤ ꯎꯃꯣꯔꯣꯛ ꯄꯤꯖꯧ꯫ ꯏꯆꯟꯅꯨꯄꯤ ꯇꯥꯅ ꯑꯣꯔꯣ ꯑꯣꯔꯣ ꯆꯤꯡꯉꯒ ꯂꯩꯔꯕ꯫ ꯂꯣꯏ ꯊꯣꯛꯈꯤꯗꯧꯔꯦ꯫ ꯅꯥꯎꯕꯤ, ꯅꯍꯥꯟ ꯗꯥꯛꯇꯔ ꯄꯨꯖꯕꯗꯕ꯫ ꯗꯥꯛꯇꯔ ꯅꯨꯄꯥ ꯆꯪꯕꯗꯣ꯫ ꯎꯄꯨꯋꯥꯒꯗꯤ ꯃꯣꯔꯣꯛ ꯁꯥꯅ ꯄꯤꯖꯕ ꯍꯥꯏ꯫ ꯁꯤ ꯂꯣꯏ ꯇꯥꯈ꯭ꯔꯒ ꯍꯥꯏꯕ, ꯑꯗꯨꯒꯤ ꯃꯣꯔꯣꯛ ꯁꯥꯅ ꯇꯧꯅ꯫ ꯑꯣ, ꯌꯥꯝ ꯊꯨꯝꯗꯦ꯫ ꯌꯥꯝ ꯊꯨꯝꯕ꯭ꯔꯣ? ꯍꯥꯎꯔꯝꯕ꯭ꯔꯣ ꯆꯦꯡꯗꯣ? ꯌꯥꯝ ꯍꯦꯟꯅ ꯊꯨꯝꯃꯒ ꯑꯩꯁꯨ ꯆꯥꯕ ꯉꯝꯗꯦ꯫ ꯃꯕꯥꯏ ꯒꯥꯔꯤ ꯄꯤꯖꯅꯤ ꯍꯥꯏꯕꯅꯦ꯫ ꯆꯞ ꯆꯥꯔꯦ, ꯍꯥꯎꯔꯦ꯫ ꯆꯞ ꯆꯥꯅꯤꯀꯣ? ꯆꯥꯛ ꯑꯣꯏ ꯆꯥꯅꯕ ꯆꯥꯛ ꯈꯥꯏꯔꯒꯦ, ꯑꯗꯨꯝ ꯕꯣꯔꯣꯏ ꯆꯥꯔꯒꯦ, ꯆꯥꯔꯒꯦ꯫ ꯂꯧꯔꯒꯦ꯫ ꯅꯣꯏ ꯆꯥꯛꯇꯣ ꯊꯤꯜꯂꯛꯇ꯭ꯔꯣ? ꯈꯪꯉꯦ, ꯈꯪꯉꯦ꯫ ꯃꯃꯥ, ꯁꯪꯒꯣꯝ ꯈꯤꯔꯁꯦ ꯈꯔ ꯆꯥꯁꯤ ꯂꯥꯛꯑꯣ, ꯃꯃꯥ꯫ ꯃꯦꯠꯂꯛꯀꯦ ꯂꯥꯛꯑꯣ, ꯑꯩꯈꯣꯏ ꯑꯅꯤ ꯂꯩꯁꯤꯗꯤ꯫ ꯁꯣꯏꯕꯨꯝꯗꯣ ꯃꯅꯤꯄꯨꯔꯒꯤꯅꯦ꯫ ꯃꯅꯤꯄꯨꯔꯒꯤꯅꯤ꯫ ꯆꯥꯒꯗꯧꯔꯤ ꯄꯣꯠꯅꯤ꯫ ꯁꯅꯥꯅꯨ ꯂꯩ ꯆꯞ ꯆꯥꯏꯅꯤꯅꯦ꯫ ꯃꯅꯤꯄꯨꯔꯒꯤ ꯏꯕꯦꯝꯆꯥꯅꯤ꯫ ꯀꯥꯏꯗꯒꯤꯅꯣꯅꯦ ꯃꯅꯤꯄꯨꯔꯒꯤ ꯄꯣꯠ ꯃꯌꯥꯝꯁꯦ? ꯑꯗꯨ ꯃꯅꯤꯄꯨꯔꯒꯤꯁꯤꯅ ꯑꯩꯈꯣꯏꯒꯤ ꯂꯨꯞꯀꯤ ꯅꯦꯅꯦ ꯑꯃ ꯂꯩꯌꯦ꯫ ꯑꯗ ꯃꯥꯅ ꯄꯨꯔꯛꯏꯅꯦ꯫ ꯑꯩꯈꯣꯏꯒꯤ ꯕꯤꯟꯗꯣ꯫ ꯍꯥꯎꯔꯅꯤ ꯁꯤ ꯑꯉꯥꯟꯕꯁꯦ ꯌꯥꯝ ꯄꯥꯝꯃꯤ꯫ ꯆꯥꯛ ꯈꯥꯏꯗꯣꯛꯀꯦ꯫ ꯁꯤ ꯌꯦꯡꯉꯨꯁꯦ, ꯃꯃꯥꯅ ꯌꯦꯔꯨꯝ, ꯃꯥꯏ ꯄꯦꯝꯃ ꯄꯨꯔꯥ ꯒ꯭ꯔꯦꯚꯤ꯫ ꯌꯦꯔꯨꯝꯁꯦ ꯄꯨꯔꯥ ꯍꯥꯎꯔꯅꯤ ꯌꯦꯔꯨꯝꯁꯦ꯫ ꯃꯤꯔꯒꯥ ꯌꯨꯝꯒꯤ ꯄꯨꯈ꯭ꯔꯤꯒꯤꯔꯣ? ꯑꯁ, ꯍꯥꯎꯅꯤꯌꯦ, ꯄꯨꯈ꯭ꯔꯤꯒꯤ ꯃꯤꯔꯒꯥꯅꯤ꯫ ꯍꯥꯎꯔꯅꯤ꯫ ꯂꯣꯏꯔꯦ, ꯂꯣꯏꯔꯦ꯫ ꯃꯊꯦꯜ ꯈꯨꯌꯥꯝ ꯇꯧꯔꯤ ꯀꯩꯅꯣ? ꯌꯦꯔꯨꯝꯑꯣ ꯉꯥꯑꯣ ꯇꯧꯔꯤꯁꯦ, ꯁꯪꯒꯣꯝ ꯈꯤꯔꯒ ꯍꯧꯗꯅ ꯑꯗꯨ ꯌꯥꯝ ꯋꯥꯡꯉꯦ ꯃꯇꯣꯝꯇ ꯇꯧꯔꯤ ꯀꯩꯒꯤꯅꯣꯅꯦ? ꯃꯕꯥꯏ ꯂꯣꯛ ꯇꯧꯕꯒꯤꯁꯦ ꯎ ꯃꯣꯔꯣꯛ ꯄꯤꯁꯟꯗꯣꯔꯦ ꯍꯧꯖꯤꯛ꯫ ꯑꯗꯩ ꯐꯤ ꯃꯇꯦꯛ ꯑꯃꯁꯨ ꯄꯤꯔꯦ, ꯃꯣꯔꯣꯛ ꯄꯤꯔꯕꯅꯤꯅ ꯍꯧꯖꯤꯛ ꯆꯣꯠꯊꯔꯛꯑꯁꯨ ꯇꯩꯊꯣꯛꯑꯣ ꯍꯥꯏꯅ꯫ ꯇꯪꯈꯥꯏ ꯄꯤꯔꯛꯎꯔꯣ, ꯇꯪꯈꯥꯏ? ꯃꯁꯨꯡ ꯃꯗꯨ ꯃꯇꯣꯟꯗꯩ ꯃꯁꯨꯡ ꯃꯗꯨ꯫ ꯌꯥꯝ ꯆꯥꯎꯅ ꯉꯝꯗꯦ꯫ ꯁꯤꯅ ꯌꯥꯔꯗ꯭ꯔꯥ? ꯁꯤ ꯉꯝꯃꯝꯒꯗ꯭ꯔꯥ ꯌꯦꯡꯉꯣ꯫ ꯊꯨꯝ ꯄꯤꯔ ꯊꯨꯝ꯫ ꯊꯨꯝ ꯄꯤꯔ ꯊꯨꯝ꯫ ꯇꯧꯔ ꯃꯤꯗꯤ ꯂꯥꯛꯑ ꯌꯦꯡꯉꯨꯅꯦ꯫ ꯁꯤ ꯈꯥꯃꯦꯟ ꯑꯁꯤꯟꯕꯤꯒꯤ ꯑꯆꯥꯔꯅꯤ ꯁꯦ꯫ ꯇꯣꯃꯦꯇꯣ ꯑꯆꯥꯔ꯫ ꯁꯤꯅ? ꯁꯤꯅ? ꯉꯥ꯫ ꯏꯃꯥꯏ ꯄꯦꯝꯃ꯫ ꯉꯥ ꯑꯆꯥꯔꯅꯤ꯫ ꯃꯅꯝꯁꯦ ꯂꯣꯏꯔꯦ, ꯂꯩ ꯆꯥꯗꯦ꯫ ꯏꯟꯖꯥꯡ ꯀꯔꯝꯕꯅ ꯍꯦꯜꯂꯤ ꯍꯥꯏꯔꯛꯑꯣ꯫ ꯆꯥꯔꯣ, ꯆꯥꯔꯣ꯫ ꯆꯥꯛ ꯈꯤꯇꯪ ꯀꯥꯝꯃꯦꯕ, ꯁꯅꯥꯅꯨꯒꯤ ꯑꯁꯥꯕ ꯀꯥꯝ ꯊꯝꯕꯤꯔꯤꯕ꯫ ꯑꯣ, ꯑꯥꯂꯨꯔꯣ? ꯑꯆꯥꯔ ꯃꯈꯜ ꯃꯈꯜ ꯂꯩꯔꯦ꯫ ꯑꯆꯥꯔ ꯃꯈꯜ ꯃꯈꯜ, ꯉꯥ ꯑꯌꯥꯏꯕ, ꯌꯦꯔꯨꯝ ꯊꯣꯡꯕ, ꯉꯥ ꯊꯣꯡꯕ, ꯏꯔꯣꯝꯕ ꯂꯣꯏꯔꯦ꯫ ꯆꯥꯅꯔꯒꯦ ꯃꯌꯥꯝ꯫ ꯍꯥ? ꯃꯃꯥ ꯃꯁꯥ ꯉꯝꯗ꯭ꯔꯣ ꯃꯣꯔꯣꯛ ꯆꯥꯅꯨ ꯍꯥꯏꯗꯣ? ꯈꯤꯇꯪ ꯍꯥꯞꯀꯦ, ꯁꯤ ꯈꯤꯇꯪ ꯍꯥꯞꯀꯦ꯫ ꯈꯤꯇꯪ ꯍꯥꯞꯀꯦ ꯃꯃꯥꯗ꯫ ꯈꯤꯇꯪ ꯍꯥꯞꯀꯦ ꯃꯃꯥꯗ ꯑꯃꯨꯛ꯫ ꯈꯤꯇꯪꯇꯅꯤ, ꯈꯤꯇꯪꯇ꯫ ꯈꯤꯇꯪꯇ ꯍꯥꯞꯀꯦꯁꯦ, ꯈꯤꯇꯪ, ꯂꯤꯇꯜ, ꯂꯤꯇꯜ꯫ ꯀꯩꯒꯤꯅꯣ ꯃꯣꯔꯣꯛ ꯍꯥꯞꯄꯅ? ꯀꯩꯒꯤꯅꯣ? ꯄꯄꯥꯅ ꯁꯥꯎꯏ꯫ ꯀꯩꯒꯤ? ꯀꯩꯒꯤ? ꯃꯣꯔꯣꯛ ꯑꯁꯥꯕ ꯀꯩ ꯄꯤꯖꯅꯨ ꯍꯥꯏꯔꯣ? ꯈꯤꯇꯪ ꯍꯥꯞꯆꯤꯜꯂꯒꯦꯁꯦ, ꯃꯃꯥꯗ ꯈꯤꯇꯪ ꯍꯥꯞꯄꯒꯦ꯫ ꯈꯤꯇꯪ ꯍꯥꯞꯄꯒꯦ, ꯈꯤꯇꯪ ꯍꯥꯞꯄꯒꯦ, ꯈꯤꯇꯪ꯫ ꯈꯤꯇꯪ ꯇꯥꯕ ꯃꯥꯗꯣ꯫ ꯑꯃꯦꯠꯄꯤ ꯍꯥꯞꯄꯦꯅ ꯁꯥꯎꯏ ꯌꯦꯡꯉꯨꯅꯦ꯫ ꯉꯥ ꯑꯆꯥꯔ, ꯇꯣꯃꯦꯇꯣ ꯑꯆꯥꯔ, ꯁꯣꯏꯕꯨꯝ ꯑꯆꯥꯔ꯫ ꯁꯤ ꯁꯣꯏꯕꯨꯝ ꯑꯆꯥꯔꯅꯤ, ꯍꯥꯎꯅꯤꯌꯦ꯫ ꯇꯣꯃꯦꯇꯣ ꯑꯆꯥꯔ ꯍꯥꯎꯕꯅ꯫ ꯍꯥꯎꯋꯦ꯫ ꯅꯠꯇ꯭ꯔꯥ? ꯁꯣꯏꯕꯨꯝ ꯑꯆꯥꯔ ꯍꯥꯎꯗꯣꯏꯅꯤ꯫ ꯎ ꯃꯣꯔꯣꯛ ꯑꯆꯥꯔꯁꯨ ꯂꯩ꯫ ꯆꯥꯔꯒꯦ, ꯆꯥꯕꯒꯤ ꯚꯤꯗꯤꯑꯣ ꯂꯧꯔꯔꯣꯏꯒꯦꯗ ꯃꯌꯥꯝ꯫ ꯉꯥ ꯕꯖꯥꯔꯁꯤ ꯑꯃꯨꯛ ꯍꯥꯞꯆꯤꯜꯂꯛꯏ ꯃꯃꯥꯅ꯫ ꯆꯥꯛ ꯇꯣꯛꯂꯛꯑꯦ꯫ ꯆꯥꯛ ꯇꯣꯛꯂꯒꯁꯦ ꯌꯨꯕꯤ ꯑꯀꯪꯕ ꯑꯃ ꯁꯥꯏꯔꯒꯦ, ꯍꯥꯎꯅꯤ꯫ ꯆꯥꯅꯤꯡꯉꯦ꯫ ꯂꯣꯛ ꯇꯧꯔꯤ, ꯉꯥꯛꯇꯪ ꯍꯤꯞꯄꯨ ꯍꯥꯏꯔꯒ ꯃꯥꯅ ꯒꯥꯔꯤ ꯆꯥꯝꯃꯤꯁꯤ ꯌꯦꯡꯉꯨꯅꯨ, ꯍꯧꯖꯤꯛ ꯒꯥꯔꯤ ꯆꯥꯝꯗꯣꯏ ꯇꯧꯔꯤ ꯀꯟꯅ꯫ ꯇꯧꯔꯅꯨꯅꯦ꯫ ꯇꯥꯕ꯭ꯔꯣ? ꯇꯧꯔꯅꯨ, ꯑꯩꯅ ꯍꯤꯞꯄꯝꯒꯗ꯭ꯔꯥ ꯍꯥꯏꯅ ꯇꯧꯔ ꯍꯤꯞꯄꯝꯗꯦ ꯀꯔꯤꯒꯤ? ꯑꯗꯣ ꯍꯤꯞꯄꯤꯔꯣ꯫ ꯉꯥꯏ ꯇꯧꯔꯨꯅꯨ, ꯒꯥꯔꯤ ꯆꯥꯝꯕꯅ ꯂꯣꯏꯔꯝꯃꯦꯅꯦ ꯍꯥꯏꯒꯨꯝꯅ꯫ ꯒꯥꯔꯤ ꯆꯥꯝꯃꯤ ꯌꯦꯡꯉꯨ ꯃꯥꯅ ꯍꯧꯖꯤꯛ ꯀꯟꯅ꯫ ꯑꯩ ꯀꯩꯅꯣ ꯚꯤꯗꯤꯑꯣꯗ ꯍꯥꯞꯀꯦ ꯇꯧꯔꯤꯁꯦ꯫ ꯃꯥ ꯆꯥꯝꯕꯤꯒꯦ ꯍꯥꯏꯗꯅ ꯃꯥꯅ ꯚꯤꯗꯤꯑꯣ ꯅꯝ ꯂꯩꯔꯦ ꯃꯥꯅ꯫ ꯀꯥꯏ ꯀꯥꯏ ꯆꯥꯝꯕꯤꯒꯦ? ꯑꯩꯈꯣꯏ ꯀꯥꯀꯤ꯫ ꯑꯩꯈꯣꯏ ꯀꯥꯀꯤ꯫ ꯀꯥꯀꯤꯁꯦ ꯑꯩꯅ ꯑꯉꯥꯡ ꯑꯣꯏꯔꯤꯉꯩꯗꯩ ꯂꯥꯛꯑꯝꯃꯤꯁꯦ ꯑꯩꯈꯣꯏ ꯀꯣꯂꯦꯖ ꯆꯠꯂꯤ, ꯐꯤ ꯌꯥꯝꯅ ꯁꯨꯒꯗꯕ, ꯃꯤ ꯂꯥꯛꯀꯗꯕ, ꯃꯤ ꯌꯥꯝ ꯂꯥꯛꯀꯗꯕꯗꯤ ꯐꯤ ꯆꯥꯝꯕ, ꯋꯥꯏ ꯇꯩꯕ ꯈꯣꯠꯄꯗꯣ, ꯑꯗꯩ ꯀꯣꯟ ꯐꯦꯡꯕ ꯈꯣꯠꯄ ꯑꯃ ꯑꯃ ꯂꯣꯏꯅ ꯀꯥꯀꯤꯅ ꯋꯥꯏ ꯁꯤꯠꯄ ꯈꯣꯠꯄ꯫ ꯅꯣꯡ ꯅꯤꯅꯤꯁꯦ ꯃꯃꯥ ꯀꯧꯔꯝꯃꯤ, ꯐꯤ ꯆꯥꯝꯕ ꯑꯃ ꯑꯃ, ꯋꯥꯏ ꯇꯩꯕ ꯈꯣꯠꯄ ꯑꯃ ꯑꯃ꯫ ꯄꯄꯥꯁꯨ ꯃꯁꯥ ꯃꯈꯣꯡ ꯍꯥꯝꯊꯔꯨꯕ, ꯃꯃꯥꯁꯨ ꯁꯣꯟꯕ ꯈꯔ꯫ ꯏꯆꯦ ꯅꯪꯈꯠꯁꯦ ꯌꯥꯝ ꯃꯅꯥꯁꯦ ꯌꯥꯝ ꯄꯥꯛꯊꯣꯛꯑꯝꯃꯤ ꯏꯆꯦ ꯅꯪꯈꯠꯁꯦ꯫ ꯏꯆꯦ ꯅꯪꯈꯠꯁꯦ ꯐꯖꯕꯅ ꯂꯣꯏꯔꯝꯃꯦ ꯑꯗꯨ꯫ ꯀꯩꯅꯣ ꯇꯧꯅ, ꯑꯁꯤꯁꯤꯅꯤꯁꯦ ꯏ ꯑꯔꯨꯝ ꯀꯔꯤ ꯀꯔꯥ ꯂꯣꯏꯅ ꯐꯕ꯫ ꯅꯨꯄꯤꯒꯤ ꯏ ꯑꯔꯨꯝ ꯅꯥꯕ, ꯂꯣꯛ ꯑꯔꯨꯝ, ꯂꯣꯛ ꯈꯨꯕ ꯂꯣꯏꯅ ꯐꯕ ꯀꯥꯟꯅꯕ꯫ ꯈꯥꯕꯅꯤ ꯌꯥꯝꯅ ꯁꯦ ꯃꯌꯥꯝ꯫ ꯕꯨꯒꯨꯇꯤꯗꯩ ꯍꯦꯟꯅ ꯈꯥꯏ ꯁꯤꯁꯦ꯫ ꯃꯃꯥꯅ ꯄꯤꯔꯛꯄ ꯂꯩꯍꯧꯔꯤ ꯌꯨꯝꯗ꯫ ꯂꯣꯜꯂ ꯂꯣꯜꯂꯒ ꯊꯛꯏ꯫ ꯍꯣꯏ ꯄꯨꯡꯗꯣꯟ ꯃꯁꯥꯁꯦ ꯃꯄꯥꯟ ꯀꯛꯏ ꯃꯥꯅ꯫ ꯑꯃꯅꯤ ꯈꯔ ꯑꯗꯨꯝ ꯄꯥꯜꯂꯤ꯫ ꯈꯥꯃꯦꯟꯁꯦ ꯀꯩ ꯃꯥꯜꯂꯤ ꯌꯦꯡꯉꯨꯅꯦ, ꯃꯌꯥꯡ ꯏꯀꯪ ꯀꯪꯉꯩ꯫ ꯈꯥꯃꯦꯟꯁꯦ ꯄꯥꯇ꯭ꯔꯤꯛ ꯄꯥꯇ꯭ꯔꯤꯛ ꯄꯥꯡꯉꯩ ꯌꯣꯝꯊꯔꯦ꯫ ꯄꯨꯈ꯭ꯔꯤꯁꯦ ꯂꯩꯕꯥꯛ ꯏꯟꯈꯠꯂꯝ ꯀꯩꯅꯣ ꯇꯧꯅ ꯃꯄꯥꯟꯁꯦ ꯐꯤꯕꯥꯟꯁꯦ ꯋꯥꯡꯍꯜꯂꯝꯃꯤ ꯃꯥꯜꯂꯦ꯫ ꯁꯤꯗ ꯏꯁꯤꯡ ꯀꯪꯊꯔꯤ ꯃꯥꯜꯂꯦ ꯄꯨꯈ꯭ꯔꯤꯁꯦ ꯑꯗꯨ꯫ ꯉꯥꯗꯣ ꯉꯁꯤ ꯄꯨꯈ꯭ꯔꯤꯗꯒꯤ ꯐꯥꯏꯅꯦ꯫ ꯅꯨꯄꯥ ꯅꯤꯄꯥꯅ ꯇꯧꯅ ꯍꯨꯟꯕꯗꯅꯦ ꯏꯟꯗꯨꯁꯨ ꯈꯔ ꯈꯔ ꯁꯦꯒꯥꯏ ꯌꯥꯏ꯫ ꯍꯨꯟꯕꯗ ꯒ꯭ꯂꯥꯁ ꯀꯥꯞ ꯑꯃꯒ ꯑꯗꯒꯤ ꯃꯤꯔꯒꯥꯁꯨ ꯀꯦꯖꯤꯃꯨꯛ ꯂꯨꯝꯃꯦ, ꯌꯥꯝ ꯑꯆꯧꯕ ꯉꯥ ꯐꯥꯗꯅ ꯑꯗꯨ ꯊꯣꯡꯉꯝꯃꯦ꯫ ꯑꯩꯈꯣꯏ ꯄꯨꯈ꯭ꯔꯤ ꯉꯥꯁꯦ ꯌꯥꯝ ꯍꯥꯎꯋꯤ꯫ ꯑꯩꯅ ꯑꯩꯈꯣꯏ ꯄꯨꯈ꯭ꯔꯤ ꯉꯥꯁꯤꯗꯤ ꯆꯥ ꯐꯪꯉꯣꯏ, ꯑꯥꯗ ꯆꯥ ꯐꯪꯗꯦ꯫ ꯑꯇꯩꯗꯤ ꯂꯣꯏꯅ ꯂꯩꯔ ꯆꯥ ꯐꯪꯉꯤ꯫ ꯉꯥꯁꯨ ꯑꯃꯈꯛ ꯁꯤꯅ ꯇꯥꯎꯔꯦꯅꯦ꯫ ꯄꯥꯂꯛꯁꯤꯁꯨ ꯀꯩꯅꯣ ꯇꯧꯔꯝꯃꯤꯅꯦ, ꯄꯥꯂꯛꯁꯤꯁꯨ ꯐꯖꯔꯝꯃꯤ ꯑꯗꯨꯝ꯫ ꯄꯥꯂꯛ ꯆꯥꯅꯤꯡꯕ꯭ꯔꯥ? ꯑꯍꯥ, ꯄꯨꯔꯔꯣꯏꯗ꯫ ꯂꯣꯛ ꯑꯔꯨꯝ ꯃꯔꯛꯁꯤꯗ꯫ ꯁꯣꯝ ꯉꯥꯎꯉꯩ ꯐꯨꯔꯤꯠ ꯑꯅꯤ꯫ ꯐꯨꯔꯤꯠ ꯐꯨꯔꯤꯠ ꯗꯕꯜ ꯗꯕꯜ ꯑꯅꯤ꯫ ꯍꯥ? ꯄꯨꯈꯝꯗ ꯂꯩꯕ ꯌꯨꯕꯤ ꯀꯪꯕ ꯐꯅ ꯍꯥꯎꯔꯝꯃꯤ꯫ ꯀꯪꯉꯕꯅꯤ꯫ ꯍꯥꯎꯕ ꯂꯣꯏꯔꯅꯤ꯫ ꯕꯣꯔꯣꯏ ꯑꯃꯨꯟꯕ ꯌꯥꯎꯗ꯭ꯔꯕꯅꯦ? ꯕꯣꯔꯣꯏꯅꯤꯅ ꯂꯣꯏ ꯀꯪꯉꯤ, ꯏꯀꯪ ꯀꯩꯅꯣ ꯇꯧꯏ, ꯏꯁꯪ ꯁꯪꯉꯤ, ꯀꯃꯥꯏ ꯆꯥꯗꯣꯏꯅꯣ? ꯃꯅꯨꯡꯁꯦ ꯑꯃꯨꯟꯕ ꯌꯥꯎꯔꯝꯒꯅꯤ꯫ ꯃꯆꯥ ꯃꯆꯥ ꯌꯥꯎꯔꯤꯗ꯫ ꯅꯄꯥꯗ ꯍꯪꯉꯨ꯫ ꯄꯄꯥꯅꯗꯤ ꯕꯣꯔꯣꯏ ꯍꯦꯛꯂꯛꯑꯣ ꯍꯥꯏ ꯄꯄꯥꯅ꯫ ꯕꯣꯔꯣꯏꯅ ꯂꯣꯏ ꯄꯨꯝꯅꯃꯛ ꯏꯁꯪ ꯁꯪꯉꯤ ꯕꯣꯔꯣꯏꯅꯦ, ꯄꯤꯛꯇ꯭ꯔꯨ ꯄꯤꯛꯇ꯭ꯔꯨ꯫ ꯑꯩ ꯁꯤꯗ, ꯕꯣꯔꯣꯏ ꯃꯨꯜꯂꯝꯗ꯭ꯔꯤꯅꯦ ꯁꯦ ꯑꯗꯨ꯫ ꯁꯪꯉꯤꯁꯤꯗꯤ꯫ ꯑꯩ ꯍꯦꯛ ꯆꯪꯉꯛꯄꯗ ꯑꯃꯨꯟꯕ ꯃꯌꯥꯝ ꯎꯔꯦ꯫ ꯈꯨꯜꯂꯨꯁꯦ꯫ ꯈꯨꯜꯂꯨꯁꯦ, ꯑꯩ ꯍꯦꯛꯄꯤꯔꯒꯦ, ꯅꯥꯎꯕꯤ ꯃꯅꯨꯡ ꯆꯪꯉꯣ꯫ ꯀꯥꯏꯗ? ꯅꯣꯏ ꯎꯔꯣꯏꯌꯦ꯫ ꯅꯣꯏ ꯆꯥꯕꯇꯅꯤ ꯍꯩꯗꯣꯏꯕ꯫ ꯀꯔꯤꯝ ꯍꯩꯔꯣꯏ꯫ ꯑꯗꯣ, ꯈꯨꯜꯂꯨꯁꯦ꯫ ꯈꯨꯟꯗꯥꯔꯒꯦ ꯃꯌꯥꯝ꯫ ꯑꯗꯣ, ꯈꯨꯜꯂꯨꯗꯣ꯫ ꯑꯗꯣ, ꯅꯣꯏ ꯎꯔꯣꯏ꯫ ꯅꯪꯒꯥ ꯕꯣꯔꯣꯏ꯫ ꯅꯣꯏ ꯆꯥꯕꯇꯅꯤ ꯍꯩꯗꯣꯏꯕ꯫ ꯀꯥꯏ ꯆꯣꯡꯈ꯭ꯔꯒꯦ ꯍꯧꯖꯤꯛꯀꯤꯗꯨꯕꯣ? ꯑꯃꯨꯟꯕꯅꯤꯗꯣ꯫ ꯈꯔ ꯂꯥꯞꯅ ꯂꯩ꯫ ꯌꯥꯔꯦ, ꯌꯥꯔꯦ꯫ ꯄꯨꯈ꯭ꯔꯤꯗ ꯑꯣꯟꯊꯅꯤ, ꯌꯥꯔꯦ꯫ ꯆꯠꯈ꯭ꯔ ꯂꯥꯛꯑꯣꯅꯦ꯫ ꯑꯩꯈꯣꯏ ꯄꯨꯈ꯭ꯔꯤ ꯃꯄꯥꯟ ꯌꯦꯡꯉꯨ꯫ ꯀꯩ ꯍꯥꯏꯒꯦ? ꯖꯥꯡ ꯖꯥꯡ ꯆꯦꯜꯂꯛꯀꯦ ꯌꯦꯡꯉꯨ꯫ ꯌꯥꯔꯦ, ꯋꯥꯅꯤ꯫ ꯋꯥꯅꯤ꯫ ꯑꯣꯟꯊꯅꯤꯅꯦ ꯅꯪꯕꯣ꯫ ꯋꯥꯡꯈꯠꯂꯤꯅꯦ꯫ ꯌꯥꯔꯦ꯫ ꯌꯥꯔꯦ꯫ ꯇꯨꯅꯤ꯫ ꯂꯥꯛꯑꯣ, ꯂꯥꯛꯑꯣ, ꯂꯥꯛꯑꯣ꯫ ꯌꯥ, ꯆꯦꯜꯂꯣ꯫ One, two, three. ꯇꯧꯏ, ꯇꯧꯏ, ꯇꯧꯏ꯫ ꯌꯥꯔꯦ꯫ ꯄꯨꯟꯅ ꯁ꯭ꯇꯣꯞ ꯍꯥꯏꯅ꯫ ꯑꯩꯅ ꯀꯪꯕꯤ ꯑꯗꯨꯃꯥꯏꯅ ꯇꯧꯏꯌꯦ ꯈꯥꯃꯦꯟꯁꯦ꯫ ꯈꯥꯃꯦꯟꯁꯦ ꯏꯍꯨꯏ ꯍꯨꯏ ꯀꯩꯅꯣ ꯇꯧꯅ ꯄꯥꯜꯂꯤ ꯃꯌꯥꯝ ꯌꯦꯡꯉꯨ꯫ ꯄꯨꯄꯨꯗ ꯅꯨꯡꯁꯤ ꯇꯧꯔꯣ꯫ ꯌꯥꯔꯦ꯫ ꯅꯨꯡꯁꯤ ꯇꯧꯔꯣ꯫ ꯅꯨꯡꯁꯤ ꯇꯧꯔꯣ, ꯅꯨꯡꯁꯤ ꯇꯧꯔꯣ, ꯄꯨꯄꯨꯗ ꯇꯧꯔꯣ꯫ ꯕꯥ, ꯕꯣꯕꯣꯛꯇꯗꯤ? ꯕꯣꯕꯣꯛꯇꯗꯤ ꯀꯗꯥꯏ? ꯑꯁ, ꯅꯨꯡꯁꯤꯕꯅ꯫ ꯅꯆꯥꯗ ꯑꯃꯨꯛꯀ ꯇꯧꯔꯝꯃꯨꯗꯔꯣ? ꯇꯧꯔꯣ, ꯇꯧꯔꯣ, ꯇꯧꯔꯣ꯫ ꯁꯣꯝꯗꯗꯤ꯫ ꯕꯥ꯫ ꯄꯨꯈ꯭ꯔꯤ ꯃꯄꯥꯟ ꯅꯨꯡꯁꯤꯠ ꯈꯨꯂꯥꯛꯁꯦ ꯂꯣꯏꯔꯦ, ꯂꯩꯇ꯭ꯔꯦ ꯅꯨꯡꯁꯤꯠ ꯈꯨꯂꯥꯛ ꯑꯃꯅꯤ꯫ ꯕꯣꯔꯣꯏꯗꯣ ꯃꯃꯥꯅ ꯆꯩꯅ ꯂꯥꯝ ꯂꯥꯝ ꯍꯦꯛꯂꯛꯄ ꯕꯣꯔꯣꯏꯗꯣ ꯃꯌꯥꯝꯁꯦ ꯂꯩꯔꯁꯦ꯫ ꯁꯦ, ꯆꯤꯆꯦꯗꯁꯨ ꯈꯔ, ꯑꯩꯉꯣꯟꯗꯁꯨ ꯈꯔ꯫ ꯑꯦ, ꯀꯩꯁꯨ ꯇꯧꯗꯦ, ꯆꯥ ꯆꯥꯅꯤꯌꯦ꯫ ꯃꯅꯨꯡ ꯌꯧꯅ ꯇꯤꯟ ꯆꯥꯕꯤ ꯅꯠꯇꯦꯕ꯫ ꯈꯔ ꯍꯦꯛꯂꯛꯑꯦ꯫ ꯑꯗ ꯆꯤꯌꯥꯔꯗ ꯐꯝꯃꯦ, ꯄꯨꯈ꯭ꯔꯤ ꯃꯄꯥꯟ ꯅꯨꯡꯁꯤꯠ ꯈꯨꯂꯥꯛ ꯑꯃꯅꯤ ꯄꯨꯈ꯭ꯔꯤ ꯃꯄꯥꯟꯁꯦ꯫ ꯃꯁꯨꯁꯤꯅ ꯄꯨꯈ꯭ꯔꯤꯁꯦ ꯊꯨꯡꯅꯕ ꯀꯌꯥꯔꯛ ꯁꯨꯔꯦ ꯆꯦꯜꯂꯤꯁꯦ? ꯃꯁꯤꯡ ꯂꯩꯇꯦ ꯃꯥ ꯆꯦꯜꯂꯤꯁꯦ꯫ ꯉꯁꯥꯏ ꯆꯦꯜꯂꯛꯏꯅꯤ ꯃꯥ꯫ ꯅꯄꯥꯗꯤ ꯅꯥꯈꯣꯔꯨꯔꯦ꯫ ꯅꯪ ꯉꯥꯏꯍꯥꯛ ꯇꯨꯝꯃꯨꯔꯣ ꯆꯣ꯫ ꯉꯥꯏꯈꯣꯗ, ꯍꯧꯒꯠꯅꯤꯡꯉꯔꯣꯏ, ꯑꯃꯨꯛ ꯆꯠꯅꯤꯡꯉꯔꯣꯏ, ꯌꯨꯝꯒ ꯑꯃꯨꯛ ꯆꯠꯅꯤꯡꯗ꯭ꯔꯦ꯫ ꯂꯝ ꯍꯦꯜꯂꯤꯁꯤ ꯌꯥꯝ꯫ ꯅꯨꯡꯁꯤꯠꯅ ꯈꯨꯂꯥꯛ ꯑꯃꯅꯤ ꯁꯤꯒ꯫ ꯃꯃꯥꯗ ꯂꯥꯛꯑꯣ ꯍꯥꯏꯕꯅꯤ ꯁꯤꯒ꯫ ꯉꯥꯏꯍꯥꯛ ꯀꯣꯏꯊꯣꯛꯎꯈꯤꯒꯦ꯫ ꯒꯥꯔꯤꯁꯦ ꯀꯌꯥꯝ ꯀꯟꯅ ꯊꯧꯔꯤꯅꯣꯅꯦ? ꯌꯦꯡꯉꯨꯅꯦ, ꯑꯩꯈꯣꯏꯒꯤ ꯂꯝꯗ, ꯑꯩꯈꯣꯏ ꯂꯝꯗꯁꯦ ꯏꯃꯥꯒꯤ ꯁꯥꯔꯝꯃꯦ꯫ ꯃꯥ ꯄꯥꯟꯊꯣꯏꯕꯤꯒꯤ ꯃꯟꯗꯤꯔ ꯁꯥꯗꯣꯏꯔꯣ? ꯄꯥꯟꯊꯣꯏꯕꯤ ꯏꯃꯥꯒꯤ? ꯑꯣ, ꯖꯇ꯭ꯔꯥꯁꯦ? ꯖꯇ꯭ꯔꯥꯗꯨ ꯍꯨꯜꯂꯦ, ꯃꯟꯗꯤꯔ ꯁꯥꯅꯕ꯫ ꯑꯣ꯫ ꯍꯥꯞꯄꯝꯃꯦꯅ꯫ ꯖꯇ꯭ꯔꯥꯒ ꯍꯨꯜꯂꯝꯃꯤꯅꯦ ꯁꯦ ꯄꯥꯟꯊꯣꯏ, ꯐꯖꯅ ꯆꯥꯎꯋꯤꯅꯦ꯫ ꯁꯤ ꯑꯩꯈꯣꯏꯒꯤ ꯂꯝꯗꯣ ꯅꯠꯇ꯭ꯔꯣ? ꯃꯥꯅꯤꯅꯦ, ꯋꯥꯜ ꯀꯥ ꯂꯣꯏꯔꯒ ꯆꯥꯎꯕ ꯂꯣꯏꯔꯝꯃꯦ꯫ ꯁꯤꯅ ꯑꯩꯈꯣꯏꯒꯤ, ꯑꯁꯤꯁꯨ ꯂꯝꯅꯤ꯫ ꯁꯤꯒꯅ ꯑꯃꯨꯛ ꯕꯕꯥꯅ ꯗꯂꯥꯏ ꯍꯩꯗꯩ ꯇꯧꯔꯤꯕ꯫ ꯁꯤꯗꯅ ꯗꯂꯥꯏ ꯍꯩꯕꯒꯤ ꯇꯧꯈꯠꯂꯦ꯫ ꯁꯤꯒꯅ ꯑꯃꯨꯛ ꯄꯥꯟꯊꯣꯏꯕꯤ ꯏꯃꯥꯒꯤ ꯃꯌꯥꯝꯒꯤ, ꯑꯩꯈꯣꯏ ꯁꯅꯥꯃꯍꯤ ꯂꯥꯏꯅꯤꯡꯒꯤ ꯐꯝ ꯀꯥꯏꯔ ꯃꯌꯥꯝꯗꯁꯨ ꯈꯥꯏꯒꯠꯅꯔꯒ ꯏꯃꯥꯒꯤ ꯃꯟꯗꯤꯔ ꯁꯥꯅꯕꯒꯤ ꯀꯟꯅ ꯐꯖꯅ ꯇꯧꯔꯝꯃꯦ, ꯌꯥꯝ ꯆꯥꯎꯅ꯫ ꯑꯩꯈꯣꯏꯅ ꯂꯝꯁꯤꯅ ꯑꯩꯈꯣꯏꯅ ꯗꯣꯅꯦꯠ ꯇꯧꯕꯅꯦꯕ, ꯏꯃꯥꯒꯤꯅꯦ ꯍꯥꯏꯅ꯫ ꯆꯠꯁꯤ, ꯀꯣꯏꯔꯨꯁꯤ꯫ ꯃꯄꯨ ꯈꯨꯔꯝꯃꯤꯁꯦ ꯌꯦꯡꯉꯨ ꯇꯨ꯫ ꯆꯠꯂꯝꯗꯥꯏ꯫ ꯇꯧꯒꯅꯤ ꯍꯥꯏꯌꯨꯅꯦ꯫ ꯇꯧꯒꯅꯤ ꯍꯥꯏꯅ ꯈꯨꯝꯃꯨꯅꯦ꯫ ꯍꯥꯏꯗꯤꯅꯦ꯫ ꯃꯥ ꯁꯥꯏꯕꯁꯦ, ꯀꯩꯅꯣꯁꯦ, ꯆ꯭ꯋꯤꯡꯒꯝꯁꯦ ꯀꯌꯥꯝ ꯍꯥꯎꯅ ꯁꯥꯏ꯫ ꯉꯁꯤꯗꯤ ꯅꯥꯅꯨ ꯌꯦꯛꯀꯅꯨ, ꯂꯥꯏꯔꯤꯛ ꯂꯥꯏꯁꯨ ꯌꯥꯝꯅ ꯇꯝꯅ ꯑꯆꯧꯕ ꯃꯤ ꯑꯃ ꯑꯣꯏꯌꯨꯀꯣ꯫ ꯅꯥꯅꯨ ꯂꯥꯏꯔꯤꯛ ꯌꯥꯝ ꯍꯩꯒꯗꯕꯅꯤꯀꯣ꯫ ꯂꯥꯏꯔꯤꯛ ꯌꯥꯝ ꯄꯥꯎꯀꯣ ꯐꯖꯅ꯫ ꯑꯩ ꯈꯨꯔꯝꯃꯒꯦ꯫ ꯒꯥꯔꯤꯒꯁꯦ ꯌꯦꯡꯉꯨꯅꯦ, ꯉꯁꯥꯏ ꯂꯥꯛꯏꯕ ꯎꯐꯨꯟꯗꯨꯒ ꯍꯧꯖꯤꯛꯀ꯫ ꯄꯨꯔꯥ ꯑꯍꯟꯕ ꯑꯣꯟꯍꯟꯈ꯭ꯔꯦ ꯃꯥꯅ꯫ ꯉꯁꯥꯏꯗꯩ ꯇꯛ ꯂꯩꯅꯤ ꯒꯥꯔꯤꯁꯦ꯫ ꯗꯣꯆꯥꯒ ꯐꯝꯒꯅꯤ ꯍꯥꯏꯌꯦ꯫ ꯗꯣꯆꯥꯒ ꯐꯝꯒꯅꯤ, ꯃꯃꯥꯡꯗ ꯐꯝꯁꯅꯨ꯫ ꯑꯩꯒ ꯐꯝꯃꯁꯅꯨ, ꯀꯩꯗꯧꯒꯦ? ꯐꯝꯁꯤ, ꯐꯝꯁꯤ꯫ ꯒꯥꯔꯤꯁꯦ ꯃꯥ ꯐꯖꯅ ꯇꯛꯈ꯭ꯔꯦꯁꯦ꯫ ꯆꯠꯅꯕ ꯇꯧꯔꯅꯤ꯫ ꯏꯃꯥꯏ ꯄꯦꯝꯃ, ꯃꯥꯅ ꯍꯥꯟꯅ ꯊꯤꯡꯖꯤꯜꯂꯛꯏꯅꯦ꯫ ꯁꯤ ꯊꯤꯡꯗꯣꯛ ꯊꯤꯡꯗꯣꯛ ꯄꯨꯄꯨꯗ ꯕꯥꯏ ꯕꯥꯏ ꯇꯧꯁꯤꯅꯦ꯫ ꯏꯟꯊꯣꯛꯅꯦ꯫ ꯇꯥꯕ꯭ꯔꯣ? ꯕꯥꯏ ꯕꯥꯏ꯫ ꯆꯠꯂꯨꯈꯤꯒꯦ꯫ ꯀꯥꯀꯤ, ꯕꯥꯏ ꯕꯥꯏ, ꯀꯥꯀꯤ꯫ ꯕꯥꯏ ꯕꯥꯏ꯫ ꯇꯥꯇꯥ ꯃꯃꯥ꯫ ꯈꯔ ꯌꯥꯝ ꯐꯨꯖꯜꯂꯨ꯫ ꯆꯠꯂꯨꯈꯤꯒꯦ꯫ ꯏꯁꯥꯅꯨꯗ ꯎꯅꯗ꯭ꯔꯦꯅꯦ꯫ ꯄꯄꯥ, ꯆꯠꯂꯨꯈꯤꯒꯦ, ꯃꯃꯥ꯫ ꯏꯔꯥꯡ ꯂꯥꯡꯉ ꯆꯠꯂꯦ꯫ ꯏꯔꯥꯡ ꯂꯥꯡꯉꯝꯃꯒ꯫ ꯕꯥꯏ ꯕꯥꯏ꯫ ꯑꯩꯈꯣꯏ ꯃꯌꯥꯝ ꯆꯪꯉ ꯂꯥꯡꯉꯝꯃꯒ꯫ ꯇꯦꯔꯣꯔꯤꯁꯅ ꯀꯤꯗꯅꯦꯞ ꯇꯧꯔ ꯄꯨꯔꯦ ꯑꯩꯈꯣꯏ꯫ ꯑꯩꯈꯣꯏ ꯆꯠꯂꯦ ꯃꯌꯥꯝ꯫ ꯆꯤꯆꯦ, ꯕꯥꯏ ꯕꯥꯏ ꯇꯧꯔꯁꯤ, ꯆꯤꯆꯦ꯫ ꯖꯦꯜꯗꯒꯤ ꯆꯦꯜꯂꯛꯄ ꯇꯦꯔꯣꯔꯤꯁꯅ ꯑꯍꯨꯝꯃꯛ ꯀꯤꯗꯅꯦꯞ ꯇꯧꯔ ꯄꯨꯁꯜꯂꯦ꯫ ꯕꯥꯏ ꯕꯥꯏ ꯇꯧꯔꯁꯦ, ꯃꯌꯥꯏꯗ꯫ ꯕꯥꯏ ꯕꯥꯏ꯫ ꯕꯥꯏ ꯕꯥꯏ꯫ ꯆꯤꯆꯦꯁꯨ ꯂꯩꯍꯧꯗ꯭ꯔꯣꯕꯅꯤ꯫ ꯅꯨꯡꯁꯥꯁꯤꯒ ꯂꯣꯏꯔꯦꯅꯦ꯫ ꯃꯅꯨ ꯂꯥꯛꯑꯣꯅꯦ, ꯁꯤꯒ ꯎꯐꯨꯟ꯫ ꯁꯤꯒ ꯁꯨꯝ ꯂꯩꯁꯅꯨ, ꯀꯩꯗꯧꯔꯒꯦ? ꯎꯐꯨꯟꯒ ꯂꯩꯇꯦꯗ꯫ ꯑꯩꯈꯣꯏ ꯃꯅꯨꯁꯨ ꯕꯥꯏ ꯕꯥꯏ ꯇꯧꯊꯣꯛꯑꯣ꯫ ꯃꯌꯥꯝ ꯍꯜꯂꯦ꯫ ꯕ꯭ꯔꯦꯛ ꯂꯩꯔꯤ ꯀꯩꯅꯣ꯫ ꯑꯗꯣ ꯚꯤꯗꯤꯑꯣꯁꯦ ꯁꯥꯡꯅ ꯂꯧꯔꯔꯣꯏꯒꯦ, ꯉꯟꯅ ꯍꯜꯂꯦ꯫ ꯅꯨꯃꯤꯠꯁꯨ ꯂꯩꯔꯤ, ꯑꯗꯨ ꯅꯨꯃꯤꯠꯁꯤꯅ ꯃꯃꯥꯏꯗ ꯐꯨꯅ ꯂꯩꯔꯦ꯫ ꯃꯥꯅ ꯃꯈꯨꯠ ꯇꯠꯈꯤꯗꯣꯔꯦ ꯍꯥꯏꯕꯗ꯫ ꯑꯗꯣ ꯉꯁꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯃꯌꯥꯝ꯫ ꯅꯦꯛꯁ ꯚ꯭ꯂꯣꯒ ꯑꯃꯨꯛ ꯉꯥꯏꯃꯤꯟꯅꯔꯁꯤ꯫ ꯕꯥꯏ ꯕꯥꯏ꯫ ꯃꯥꯅ ꯑꯗꯨ ꯅꯣꯅꯣꯅ ꯂꯞ꯫ ꯃꯌꯥꯝ ꯄꯨꯝꯅꯃꯛꯀꯤ ꯇꯧꯔꯣ꯫ Love you. I love you. I love you. ꯅꯨꯡꯁꯤꯕꯅ꯫ ꯕꯥꯏ ꯕꯥꯏ ꯃꯌꯥꯝ꯫